ꯏꯟꯗꯤꯌꯥꯅ ꯃ꯭ꯌꯥꯟꯃꯥꯔ ꯂꯥꯟꯃꯤꯒꯤ ꯄꯣꯁꯇ ꯑꯥꯔꯇꯤꯂꯔꯤ ꯀꯥꯞꯁꯤꯜꯂꯨꯕꯒꯤ ꯋꯥ ꯊꯣꯛꯅꯔꯦ꯫ ꯃ꯭ꯌꯥꯟꯃꯥꯔꯒꯤ ꯃꯥꯏꯀꯩꯗ ꯆꯞ ꯆꯥꯅ ꯈꯨꯠ ꯍꯟꯈꯤ ꯖꯨꯟꯇꯥ꯫ ꯃꯤꯂꯤꯇꯔꯤ ꯖꯨꯟꯇꯥꯒꯤ ꯂꯨꯆꯤꯡꯕ ꯃꯤꯟ ꯑꯣꯡ ꯍꯂꯦꯡꯒꯤ ꯏꯟꯗꯤꯌꯥ ꯈꯣꯡꯆꯠꯀ ꯃꯄꯥ ꯆꯥꯅꯅ ꯏꯟꯗꯤꯌꯟ ꯑꯥꯔꯃꯤꯅ ꯃ꯭ꯌꯥꯟꯃꯥꯔꯒꯤ ꯂꯥꯟꯃꯤꯒꯤ ꯄꯣꯁꯇ ꯑꯥꯔꯇꯤꯂꯔꯤ ꯀꯥꯞꯁꯤꯟꯗꯨꯅ ꯑꯦꯇꯦꯛ ꯇꯧꯔꯦ ꯍꯥꯏꯅ ꯋꯥ ꯊꯣꯛꯅꯔꯦ꯫ ꯃ꯭ꯌꯥꯟꯃꯥꯔꯒꯤ ꯃꯥꯏꯀꯩꯗꯒꯤ ꯆꯞ ꯆꯥꯅ ꯈꯨꯠ ꯍꯟꯈꯤ ꯍꯥꯏꯅ ꯃ꯭ꯌꯥꯟꯃꯥꯔꯒꯤ ꯄꯥꯎꯆꯦ ꯃꯤꯖꯤꯃꯥꯅ ꯔꯤꯄꯣꯔꯠ ꯇꯧꯔꯛꯂꯤ꯫ ꯔꯤꯄꯣꯔꯠ ꯑꯁꯤꯅ ꯍꯥꯏ, ꯃꯦ 31ꯒꯤ ꯅꯨꯃꯤꯗꯥꯡꯗꯒꯤ ꯍꯧꯔꯒ ꯖꯨꯟ 1ꯒꯤ ꯑꯌꯨꯛ ꯐꯥꯎꯕ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈꯤ ꯍꯥꯏꯅ ꯔꯤꯄꯣꯔꯠ ꯑꯃꯅ ꯐꯣꯡꯗꯣꯛꯂꯤ꯫ ꯔꯤꯄꯣꯔꯠ ꯑꯁꯤꯅ ꯍꯥꯏ, ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯃꯐꯝ ꯑꯃꯗꯒꯤ ꯃ꯭ꯌꯥꯟꯃꯥꯔ ꯇꯝꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈ꯭ꯔꯕ ꯃꯇꯨꯡꯗ ꯅꯥꯀꯜ ꯑꯅꯤ ꯑꯀꯟꯕ ꯃꯑꯣꯡꯗ ꯈꯨꯠ ꯊꯣꯛꯅꯈꯤꯕꯅꯤ꯫ ꯏꯟꯇꯔꯅꯦꯁꯅꯦꯜ ꯕꯣꯔꯗꯔꯒꯤ ꯃꯥꯏꯜ 1ꯔꯣꯝ ꯂꯥꯞꯅ ꯂꯩꯕ ꯃꯤꯟꯊꯥꯔ ꯚꯤꯂꯦꯖ ꯏꯟꯗꯤꯌꯥꯒꯤ ꯁꯦꯀ꯭ꯌꯨꯔꯤꯇꯤ ꯐꯣꯔꯁꯦꯁꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈꯤ꯫ ꯇꯃꯨ ꯇꯥꯎꯟꯗꯒꯤ ꯃꯥꯏꯜ 13 ꯂꯥꯞꯅ ꯂꯩꯕ ꯈꯨꯡꯒꯪ ꯑꯗꯨꯗ ꯑꯁꯥꯝ ꯔꯥꯏꯐꯜꯁꯅ ꯍꯦꯚꯤ ꯑꯥꯔꯇꯤꯂꯔꯤ ꯁꯤꯖꯤꯟꯅꯗꯨꯅ ꯑꯦꯇꯦꯛ ꯆꯠꯊꯔꯛꯈꯤꯕꯅꯤ꯫ ꯖꯨꯟꯇꯥꯒꯤ ꯃꯥꯏꯀꯩꯗꯒꯤ ꯈꯨꯠ ꯍꯟꯗꯨꯅ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈꯤ꯫ ꯊꯧꯗꯣꯛ ꯊꯣꯛꯐꯝ ꯑꯃꯗ ꯂꯩꯕ ꯈꯨꯟꯖꯥ ꯑꯃꯅ ꯑꯦꯖꯦꯟꯁꯤꯗ ꯐꯣꯡꯈꯤꯕꯒꯤ ꯃꯇꯨꯡ ꯏꯟꯅ, ꯏꯟꯗꯤꯌꯥꯔꯣꯝꯗꯒꯤ ꯏꯈꯪ ꯈꯪꯍꯧꯗꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈꯤꯕꯅ ꯕꯣꯔꯗꯔ ꯃꯅꯥꯛ ꯅꯛꯅ ꯈꯨꯟꯗꯥꯔꯝꯕ ꯈꯨꯟꯖꯥꯁꯤꯡꯗ ꯆꯥꯎꯅ ꯃꯤꯄꯥꯏꯕ ꯄꯣꯛꯍꯟꯈꯤ꯫ ꯖꯨꯟꯇꯥꯒꯤ ꯂꯨꯆꯤꯡꯕ ꯃꯤꯟ ꯑꯣꯡ ꯍꯂꯦꯡꯅ ꯏꯟꯗꯤꯌꯥꯒꯤ ꯈꯣꯡꯆꯠꯇ ꯂꯩꯔꯤꯉꯩꯒꯤ ꯆꯩꯔꯛꯇ ꯑꯁꯥꯝ ꯔꯥꯏꯐꯜꯁꯅ ꯇꯃꯨꯒꯤ ꯃꯤꯟꯊꯥꯔ ꯈꯨꯡꯒꯪꯗ ꯑꯦꯇꯦꯛ ꯆꯠꯊꯔꯛꯈꯤꯕꯒꯤ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯐꯝ ꯊꯣꯛꯏ ꯍꯥꯏꯅ ꯁꯤꯚꯤꯜ ꯗꯤꯁꯑꯣꯕꯤꯗꯦꯟꯁ ꯃꯨꯚꯃꯦꯟꯠꯀꯤ ꯅꯦ ꯋꯤꯟ ꯑꯣꯡ ꯀꯧꯕ ꯁꯔꯖꯟ ꯑꯃꯅ ꯐꯣꯡꯗꯣꯛꯈꯤ꯫ ꯃ꯭ꯌꯥꯟꯃꯥꯔꯒꯤ ꯃꯤꯂꯤꯇꯔꯤ ꯏꯟꯁꯔꯖꯦꯟꯠꯁꯀꯤ ꯔꯤꯄꯣꯔꯠ ꯃꯇꯨꯡ ꯏꯟꯅ, ꯃꯤꯟꯊꯥꯔ ꯚꯤꯂꯦꯖꯇ ꯆꯥꯎꯔꯥꯛꯅ ꯂꯥꯟꯃꯤ 300ꯔꯣꯝ ꯂꯩ꯫ ꯃꯐꯝ ꯑꯗꯨꯗ ꯂꯩꯔꯤꯕ ꯖꯨꯟꯇꯥꯒꯤ ꯂꯥꯟꯃꯤ, ꯁꯥꯅꯤ ꯅꯦꯁꯅꯦꯂꯤꯇꯤ ꯑꯥꯔꯃꯤ, SNA, ꯑꯃꯗꯤ ꯅꯣꯔꯠ ꯏꯁꯠꯀꯤ ꯂꯥꯜꯍꯧꯕꯁꯤꯡ ꯂꯩꯕ ꯃꯐꯝꯗ ꯏꯟꯗꯤꯌꯟ ꯁꯦꯀ꯭ꯌꯨꯔꯤꯇꯤ ꯐꯣꯔꯁꯦꯁꯅ ꯑꯇꯝꯅꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈꯤꯕꯅꯤ꯫ ꯈꯨꯗꯣꯡꯊꯤꯅꯤꯡꯉꯥꯏ ꯑꯣꯏꯕ ꯃꯔꯝꯅ ꯃꯤꯟꯊꯥꯔꯗ ꯂꯩꯔꯝꯕ ꯃꯤꯆꯝ ꯑꯌꯥꯝꯕ ꯃꯇꯝ ꯈꯔꯒꯤ ꯃꯃꯥꯡꯗ ꯃꯐꯝ ꯑꯗꯨ ꯊꯥꯗꯣꯛꯇꯨꯅ ꯆꯦꯟꯅꯈ꯭ꯔꯕꯅꯤ ꯍꯥꯏꯔꯤ꯫ ꯃ꯭ꯌꯥꯟꯃꯥꯔꯒꯤ ꯄ꯭ꯔꯁꯤꯗꯦꯟꯠꯅ PM ꯃꯣꯗꯤꯒ ꯎꯅꯕ ꯃꯇꯝꯗ ꯃ꯭ꯌꯥꯟꯃꯥꯔꯒꯤ ꯉꯝꯈꯩ ꯃꯅꯨꯡꯗ ꯂꯩꯔꯤꯕ ꯏꯟꯗꯤꯌꯥꯒꯤ ꯁꯦꯀ꯭ꯌꯨꯔꯤꯇꯤꯗ ꯊ꯭ꯔꯦꯠ ꯇꯧꯔꯤꯕ ꯃꯤꯂꯤꯇꯦꯟꯠꯁꯤꯡꯒꯤ ꯃꯊꯛꯇ ꯑꯦꯛꯁꯟ ꯂꯧꯈꯠꯀꯅꯤ ꯍꯥꯏꯅ ꯊꯥꯖꯕ ꯄꯤꯈ꯭ꯔꯦ꯫ ꯏꯟꯗꯤꯌꯥꯗ ꯑꯣꯐꯤꯁꯤꯌꯦꯜ ꯚꯤꯖꯤꯠ ꯑꯣꯏꯅ ꯅꯨꯃꯤꯠ 5ꯅꯤꯒꯤ ꯈꯣꯡꯆꯠꯇ ꯂꯥꯛꯈꯤꯕ ꯃ꯭ꯌꯥꯟꯃꯥꯔꯒꯤ ꯄ꯭ꯔꯁꯤꯗꯦꯟꯠ ꯃꯤꯟ ꯑꯣꯡ ꯍ꯭ꯂꯥꯏꯡꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯎꯅꯗꯨꯅ ꯂꯩꯕꯥꯛ ꯑꯅꯤꯒꯤ ꯃꯔꯛꯇ ꯕꯥꯏꯂꯦꯇꯔꯦꯜ ꯀꯣꯑꯣꯄꯔꯦꯁꯟ ꯄꯤꯅꯅꯕꯒꯤꯗꯃꯛ ꯍꯤꯔꯝ ꯀꯌꯥꯒꯤ ꯃꯇꯥꯡꯗ ꯋꯥꯔꯤ ꯁꯥꯅꯈꯤꯕꯒ ꯂꯣꯏꯅꯅ ꯃ꯭ꯌꯥꯟꯃꯥꯔ ꯃꯤꯂꯤꯇꯔꯤꯁꯤꯡ ꯏꯟꯗꯤꯌꯥꯒꯤ ꯁꯦꯀ꯭ꯌꯨꯔꯤꯇꯤ ꯏꯟꯇꯔꯦꯁꯀꯤ ꯃꯥꯌꯣꯛꯇ ꯁꯤꯖꯤꯟꯅꯍꯜꯂꯣꯏ ꯍꯥꯏꯅ ꯊꯥꯖꯕ ꯄꯤꯈ꯭ꯔꯦ ꯍꯥꯏꯔꯤ꯫ ꯃꯤꯟ ꯑꯣꯡ ꯍ꯭ꯂꯥꯏꯡꯅ ꯄꯤꯈꯤꯕ ꯊꯥꯖꯕꯁꯤꯡꯒꯤ ꯃꯈꯥꯗ ꯃ꯭ꯌꯥꯟꯃꯥꯔꯒꯤ ꯄꯥꯔꯂꯤꯌꯥꯃꯦꯟꯇꯔꯤ ꯏꯂꯦꯛꯁꯟ ꯃꯥꯏ ꯄꯥꯛꯂꯕ ꯃꯇꯨꯡ ꯄ꯭ꯔꯁꯤꯗꯦꯟꯠ ꯑꯣꯏꯅ ꯊꯧ ꯄꯨꯕꯒ ꯂꯣꯏꯅꯅ ꯏꯍꯥꯟ ꯍꯥꯟꯕ ꯑꯣꯏꯅ ꯂꯩꯕꯥꯛ ꯑꯁꯤꯗ ꯅꯨꯃꯤꯠ 5ꯅꯤꯒꯤ ꯑꯣꯏꯕ ꯈꯣꯡꯆꯠꯇ ꯄ꯭ꯔꯥꯏꯝ ꯃꯤꯅꯤꯁꯇꯔ ꯃꯣꯗꯤꯒ ꯑꯣꯐꯤꯁꯤꯌꯦꯜ ꯑꯣꯏꯅ ꯎꯅꯈꯤꯕ ꯑꯃꯗꯅꯤ꯫ ꯋꯥꯔꯤ ꯁꯥꯅꯈꯤꯕ ꯑꯗꯨꯗ ꯂꯩꯕꯥꯛ ꯑꯅꯤꯒꯤ trade, defence, energy, connectivity, health, education ꯑꯃꯗꯤ ꯑꯅꯧꯕ ꯇꯦꯛꯅꯣꯂꯣꯖꯤꯁꯤꯡ, ꯃꯔꯨꯑꯣꯏꯅ ꯑꯥꯔꯇꯤꯐꯤꯁꯤꯌꯦꯜ ꯏꯟꯇꯦꯂꯤꯖꯦꯟꯁꯁꯤꯡꯗ ꯀꯣꯑꯣꯄꯔꯦꯁꯟ ꯄꯤꯅꯕ ꯍꯥꯏꯅ ꯌꯥꯅꯈꯤ꯫ ꯂꯨꯆꯤꯡꯕ ꯑꯅꯤ ꯑꯁꯤꯅꯁꯨ ꯍꯧꯖꯤꯛ ꯄꯨꯟꯅ ꯄꯥꯏꯈꯠꯂꯤꯕ ꯀꯅꯦꯛꯇꯤꯚꯤꯇꯤ ꯄ꯭ꯔꯣꯖꯦꯛꯁꯤꯡ, ꯃꯔꯨꯑꯣꯏꯅ ꯀꯂꯥꯗꯥꯟ ꯃꯜꯇꯤꯃꯣꯗꯦꯜ ꯇ꯭ꯔꯥꯟꯖꯤꯠ ꯇ꯭ꯔꯥꯟꯁꯄꯣꯔꯠ ꯄ꯭ꯔꯣꯖꯦꯛ ꯑꯃꯁꯨꯡ ꯏꯟꯗꯤꯌꯥ ꯃ꯭ꯌꯥꯟꯃꯥꯔ ꯊꯥꯏꯂꯦꯟ ꯇ꯭ꯔꯥꯏꯂꯦꯇꯔꯦꯜ ꯍꯥꯏꯋꯦꯁꯤꯡ ꯑꯁꯤ ꯑꯊꯨꯕ ꯃꯇꯝꯗ ꯂꯣꯏꯁꯤꯟꯅꯅꯕ ꯍꯣꯠꯅꯕꯒꯤ ꯇꯉꯥꯏꯐꯗꯕ ꯂꯩ ꯍꯥꯏꯅ ꯐꯣꯡꯗꯣꯛꯈꯤ ꯍꯥꯏꯔꯤ꯫ ꯂꯨꯆꯤꯡꯕ ꯑꯅꯤ ꯑꯁꯤꯅ ꯎꯅꯈ꯭ꯔꯕ ꯃꯇꯨꯡ ꯏꯟꯗꯤꯌꯟ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯤꯅ ꯄꯥꯎꯃꯤꯁꯤꯡꯗ ꯐꯣꯡꯗꯣꯛꯈꯤꯕꯗ, ꯑꯋꯥꯡ ꯅꯣꯡꯄꯣꯛ ꯚꯥꯔꯠꯀꯤ ꯃ꯭ꯌꯥꯟꯃꯥꯔꯒ ꯇꯥꯏꯅꯔꯤꯕ ꯁ꯭ꯇꯦꯠꯁꯤꯡ ꯑꯁꯤꯗ ꯑꯣꯄꯔꯦꯠ ꯇꯧꯔꯤꯕ ꯈꯨꯠꯂꯥꯏ ꯄꯥꯏꯕ ꯒ꯭ꯔꯨꯞꯁꯤꯡꯅ ꯃꯔꯝ ꯑꯣꯏꯔꯒ ꯏꯟꯗꯤꯌꯥꯒꯤ ꯁꯦꯀ꯭ꯌꯨꯔꯤꯇꯤꯗ ꯊ꯭ꯔꯦꯠ ꯇꯧꯔꯤꯕ ꯑꯃꯗꯤ ꯍꯦꯟꯒꯠꯂꯛꯂꯤꯕ ꯀ꯭ꯔꯣꯁ ꯕꯣꯔꯗꯔ ꯏꯟꯁꯔꯖꯦꯟꯠ ꯑꯦꯛꯇꯤꯚꯤꯇꯤꯁꯤꯡ, ꯃꯤꯂꯤꯇꯔꯤ ꯑꯣꯄꯔꯦꯁꯟꯁꯤꯡ ꯑꯃꯗꯤ ꯁ꯭ꯇꯦꯠꯁꯤꯡ ꯑꯁꯤꯒꯤ ꯀꯝꯃ꯭ꯌꯨꯅꯤꯇꯤꯁꯤꯡꯒꯤ ꯃꯔꯛꯇ ꯔꯤꯐ꯭ꯌꯨꯖꯤ ꯃꯤꯂꯤꯇꯦꯟꯠꯁꯤꯡ ꯇꯣꯏꯅ ꯇꯧꯔꯤꯕ ꯑꯁꯤꯗ ꯄ꯭ꯔꯥꯏꯝ ꯃꯤꯅꯤꯁꯇꯔ ꯃꯣꯗꯤꯅ ꯃ꯭ꯌꯥꯟꯃꯥꯔꯒꯤ ꯄ꯭ꯔꯁꯤꯗꯦꯟꯠ ꯃꯤꯟ ꯑꯣꯡ ꯍ꯭ꯂꯥꯏꯡꯒ ꯎꯅꯗꯨꯅ ꯋꯥꯔꯤ ꯁꯥꯅꯕ ꯃꯇꯝꯗ ꯅꯨꯡꯅꯥꯡꯕ ꯐꯣꯡꯗꯣꯛꯈꯤ ꯍꯥꯏꯔꯤ꯫ ꯃꯤꯟ ꯑꯣꯡ ꯍ꯭ꯂꯥꯏꯡꯅ ꯃꯈꯥ ꯇꯥꯗꯨꯅ ꯃ꯭ꯌꯥꯟꯃꯥꯔꯒꯤ ꯄ꯭ꯔꯁꯤꯗꯦꯟꯠ, ꯃ꯭ꯌꯥꯟꯃꯥꯔ ꯒꯚꯔꯟꯃꯦꯟꯠꯅ ꯃ꯭ꯌꯥꯟꯃꯥꯔꯒꯤ ꯇꯦꯔꯤꯇꯣꯔꯤꯁꯤꯡꯅ ꯈꯨꯠꯂꯥꯏ ꯄꯥꯏꯕ ꯏꯟꯁꯔꯖꯦꯟꯠ ꯒ꯭ꯔꯨꯞꯁꯤꯡꯅ ꯏꯟꯗꯤꯌꯟ ꯁꯦꯀ꯭ꯌꯨꯔꯤꯇꯤ ꯏꯟꯇꯔꯦꯁꯀꯤ ꯃꯥꯌꯣꯛꯇ ꯁꯤꯖꯤꯟꯅꯍꯜꯂꯣꯏ ꯍꯥꯏꯅ ꯊꯥꯖꯕ ꯄꯤꯈꯤ ꯍꯥꯏꯅ ꯐꯣꯡꯗꯣꯛꯈꯤ꯫ ꯄꯟꯕ ꯌꯥꯏ, ꯏꯟꯗꯤꯌꯥ ꯑꯃꯁꯨꯡ ꯃ꯭ꯌꯥꯟꯃꯥꯔ ꯂꯩꯕꯥꯛ ꯑꯅꯤ ꯑꯁꯤ ꯀꯤꯂꯣꯃꯤꯇꯔ 1640 ꯁꯥꯡꯅ ꯅꯣꯔꯊ ꯏꯁꯠꯀꯤ ꯁ꯭ꯇꯦꯠꯁꯤꯡ ꯃꯅꯤꯄꯨꯔ, ꯅꯥꯒꯥꯂꯦꯟ, ꯃꯤꯖꯣꯔꯥꯝ ꯑꯃꯁꯨꯡ ꯑꯔꯨꯅꯥꯆꯜ ꯄ꯭ꯔꯗꯦꯁꯁꯤꯡꯒ ꯂꯣꯟꯅꯗꯨꯅ ꯂꯩꯔꯤꯕꯅꯤ ꯑꯃꯗꯤ ꯂꯩꯕꯥꯛ ꯑꯅꯤ ꯑꯁꯤꯒꯤ ꯕꯥꯏꯂꯦꯇꯔꯦꯜꯒꯤ ꯃꯔꯤ ꯊꯝꯕ ꯑꯁꯤꯗ ꯁꯦꯀ꯭ꯌꯨꯔꯤꯇꯤ ꯀꯣꯑꯣꯄꯔꯦꯁꯟ ꯑꯃꯁꯨꯡ ꯕꯣꯔꯗꯔ ꯃꯦꯅꯦꯖꯃꯦꯟꯠ ꯌꯥꯝꯅ ꯃꯊꯧ ꯇꯥꯏ ꯍꯥꯏꯔꯤ꯫ ꯅꯦꯇꯤꯚ ꯄꯤꯄꯜꯁ ꯀꯃꯤꯇꯤ ꯃꯅꯤꯄꯨꯔꯒꯤ ꯑꯍꯥꯟꯕ ꯃꯤꯐꯝ ꯄꯥꯡꯊꯣꯛꯈ꯭ꯔꯦ꯫ ꯃꯩꯇꯩ ꯑꯃꯁꯨꯡ ꯅꯥꯒꯥꯒꯤ ꯃꯤꯍꯨꯠꯁꯤꯡꯅ ꯗꯤꯜꯂꯤꯗ ꯄ꯭ꯔꯥꯏꯝ ꯃꯤꯅꯤꯁꯇꯔ, ꯍꯣꯝ ꯃꯤꯅꯤꯁꯇꯔ ꯎꯅꯔꯨꯅꯕ ꯋꯥꯔꯦꯞ ꯂꯧꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯈꯥꯟ ꯚꯤꯂꯦꯖꯇ ꯅꯦꯇꯤꯚ ꯄꯤꯄꯜꯁ ꯀꯃꯤꯇꯤ ꯃꯅꯤꯄꯨꯔ, NPCMꯅ ꯁꯤꯟꯗꯨꯅ ꯑꯍꯥꯟꯕ ꯅꯦꯇꯤꯚ ꯄꯤꯄꯜꯁ ꯀꯟꯚꯦꯟꯁꯟ ꯄꯥꯡꯊꯣꯛꯈ꯭ꯔꯦ꯫ ꯃꯩꯇꯩ ꯑꯃꯗꯤ ꯅꯥꯒꯥ ꯐꯨꯔꯨꯞꯀꯤ ꯃꯁꯤꯡ ꯌꯥꯝꯂꯕ ꯃꯤꯑꯣꯏ ꯀꯌꯥꯅ ꯁꯔꯨꯛ ꯌꯥꯗꯨꯅ ꯄꯥꯡꯊꯣꯛꯈꯤꯕ ꯀꯟꯚꯦꯟꯁꯟ ꯑꯗꯨꯒꯤ ꯃꯇꯥꯡꯗ NPCMꯒꯤ ꯀꯟꯚꯦꯅꯔ ꯑꯁꯥꯡ ꯀꯁꯥꯔꯅ ꯄꯥꯎꯃꯤꯁꯤꯡꯗ ꯍꯥꯏ, ꯃꯅꯤꯄꯨꯔꯒꯤ ꯄꯨꯋꯥꯔꯤꯗ ꯌꯦꯜꯍꯧ ꯐꯨꯔꯨꯞꯁꯤꯡꯒꯤ ꯑꯣꯏꯕ ꯃꯤꯐꯝ ꯑꯃ ꯄꯥꯡꯊꯣꯛꯄꯁꯤ ꯁꯤꯡꯊꯥꯅꯤꯡꯉꯥꯏꯅꯤ꯫ ꯃꯤꯐꯝ ꯑꯗꯨꯗ ꯂꯧꯈꯤꯕ ꯋꯥꯔꯦꯞꯁꯤꯡꯒꯤ ꯃꯇꯥꯡꯗ ꯍꯥꯏ, ꯁꯁꯄꯦꯟꯁꯟ ꯑꯣꯐ ꯑꯣꯄꯔꯦꯁꯟꯁꯨ ꯑꯦꯕ꯭ꯔꯣꯒꯦꯠ ꯇꯧꯕꯒ ꯂꯣꯏꯅꯅ ꯃꯅꯤꯄꯨꯔꯗ ꯃꯤꯀꯣꯛ ꯊꯤꯕꯒꯤ ꯊꯕꯛ ꯄꯥꯏꯈꯠꯇ꯭ꯔꯤꯉꯩꯗ ꯅꯦꯁꯅꯦꯜ ꯔꯦꯖꯤꯁꯇꯔ ꯑꯣꯐ ꯁꯤꯇꯤꯖꯟ, NRC, ꯍꯥꯟꯅ ꯑꯞꯗꯦꯠ ꯇꯧꯒꯗꯕꯅꯤ꯫ ꯁ꯭ꯇꯦꯠ ꯑꯁꯤꯗꯒꯤ ꯑꯁꯥꯝ ꯔꯥꯏꯐꯜꯁ ꯂꯧꯊꯣꯛꯈꯤꯒꯗꯕꯅꯤ ꯍꯥꯏꯅꯁꯨ ꯃꯤꯌꯥꯝꯒꯤ ꯃꯤꯐꯝꯅ ꯋꯥꯔꯦꯞ ꯂꯧꯔꯦ ꯍꯥꯏꯅ ꯃꯍꯥꯛꯅ ꯐꯣꯡꯗꯣꯛꯈꯤ꯫ NPCMꯅ ꯑꯊꯨꯕ ꯃꯇꯝꯗ ꯅꯥꯒꯥ ꯑꯃꯗꯤ ꯃꯩꯇꯩ ꯂꯦꯖꯤꯁꯂꯦꯆꯔꯁꯤꯡꯒꯤ ꯈꯟꯅ ꯅꯩꯅꯕ ꯃꯤꯐꯝ ꯄꯥꯡꯊꯣꯛꯅꯕ ꯊꯧꯔꯥꯡ ꯂꯧꯈꯠꯂꯒꯅꯤ꯫ ꯃꯁꯤꯒꯤꯁꯨ ꯃꯊꯛꯇ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔꯁ ꯈꯨꯗꯤꯡꯃꯛꯇ ꯆꯠꯇꯨꯅ ꯃꯔꯤ ꯂꯩꯅꯕꯁꯤꯡꯒ ꯈꯟꯅ ꯅꯩꯅꯕꯒꯤ ꯃꯤꯐꯝ ꯄꯥꯡꯊꯣꯛꯅꯕ ꯊꯧꯔꯥꯡ ꯇꯧꯔꯦ꯫ ꯑꯊꯨꯕ ꯃꯇꯝꯗ ꯃꯩꯇꯩ ꯑꯃꯗꯤ ꯅꯥꯒꯥꯒꯤ ꯃꯤꯍꯨꯠꯁꯤꯡ ꯅ꯭ꯌꯨ ꯗꯤꯜꯂꯤꯗ ꯆꯠꯂꯒ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔ ꯎꯅꯗꯨꯅ ꯃꯅꯤꯄꯨꯔꯗ ꯍꯧꯖꯤꯛ ꯊꯣꯛꯂꯤꯕ ꯋꯥꯊꯣꯛ ꯑꯁꯤꯒꯤ ꯃꯇꯥꯡꯗ ꯃꯔꯤꯛ ꯆꯨꯝꯕ ꯄꯥꯎꯗꯝ ꯄꯤꯕꯒ ꯂꯣꯏꯅꯅ ꯃꯦꯃꯣꯔꯦꯟꯗꯝ ꯑꯃ ꯄꯤꯁꯤꯟꯅꯅꯕ ꯊꯧꯔꯥꯡ ꯇꯧꯔꯦ ꯍꯥꯏꯅꯁꯨ ꯃꯍꯥꯛꯅ ꯐꯣꯡꯗꯣꯛꯈꯤ꯫ ꯀꯟꯚꯦꯟꯁꯟꯗ ꯂꯧꯈꯤꯕ ꯋꯥꯔꯦꯞ ꯃꯇꯨꯡ ꯏꯟꯅ NPCMꯒꯤ ꯃꯦꯝꯕꯔ ꯅꯠꯇ꯭ꯔꯒ ꯂꯨꯆꯤꯡꯕꯁꯤꯡꯗ ꯀꯤꯍꯜꯂꯛꯄ ꯅꯠꯇ꯭ꯔꯒ ꯑꯦꯛꯁꯟ ꯂꯧꯈꯠꯄ ꯇꯥꯔꯕꯗꯤ ꯃꯤꯌꯥꯝ ꯄꯨꯟꯅ ꯃꯥꯌꯣꯛꯃꯤꯟꯅꯒꯅꯤ꯫ ꯃꯅꯤꯄꯨꯔꯗ ꯈꯨꯟꯗꯥꯔꯤꯕ ꯌꯦꯜꯍꯧ ꯐꯨꯔꯨꯞꯁꯤꯡꯗ ꯑꯀꯥꯏꯕ ꯊꯣꯛꯍꯟꯒꯗꯕ ꯊꯧꯔꯥꯡ ꯂꯧꯈꯠꯂꯛꯂꯕꯗꯤ ꯁ꯭ꯇꯦꯠ ꯂꯩꯉꯥꯛꯀ ꯃꯔꯤ ꯂꯩꯅꯗꯕ NPCMꯅ ꯋꯥꯔꯦꯞ ꯂꯧꯔꯛꯄ ꯌꯥꯏ꯫ ꯀꯟꯚꯦꯟꯁꯟ ꯑꯗꯨꯅ ꯍꯟꯗꯛ ꯅꯥꯒꯥ ꯃꯤꯆꯝ ꯇꯔꯨꯛ ꯀꯨꯀꯤ ꯃꯤꯂꯤꯇꯦꯟꯠꯁꯤꯡꯅ ꯐꯥꯖꯤꯟꯈꯤꯕꯒꯤ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯈꯤ꯫ ꯁ꯭ꯇꯦꯠ ꯑꯁꯤꯗ ꯍꯧꯖꯤꯛ ꯊꯣꯛꯂꯤꯕ ꯋꯥꯊꯣꯛ ꯑꯁꯤ ꯍꯦꯟꯅ ꯆꯥꯎꯊꯣꯛꯍꯜꯂꯛꯄ ꯌꯥꯕ ꯃꯔꯝꯅ ꯐꯥꯖꯤꯟꯈ꯭ꯔꯕ ꯅꯥꯒꯥ ꯃꯤꯆꯝ ꯇꯔꯨꯛ ꯑꯁꯣꯏ ꯑꯉꯥꯝ ꯌꯥꯎꯗꯅ ꯊꯥꯗꯣꯛꯄꯤꯔꯛꯎ ꯍꯥꯏꯅ NPCMꯒꯤ ꯃꯥꯏꯀꯩꯗꯒꯤ ꯑꯥꯄꯤꯜ ꯇꯧꯈꯤ꯫ ꯃꯅꯤꯄꯨꯔꯗ ꯍꯧꯖꯤꯛ ꯊꯣꯛꯂꯤꯕ ꯋꯥꯊꯣꯛ ꯑꯁꯤ ꯃꯄꯨꯡ ꯐꯥꯅ ꯂꯣꯏꯁꯤꯟꯍꯟꯅꯕꯒꯤ ꯄꯥꯟꯗꯝꯗ ꯁ꯭ꯇꯦꯠ ꯑꯁꯤꯒꯤ ꯌꯦꯜꯍꯧ ꯐꯨꯔꯨꯞꯁꯤꯡ ꯑꯃꯠꯇ ꯑꯣꯏꯅ ꯄꯨꯟꯁꯤꯟꯕ ꯃꯊꯧ ꯇꯥꯔꯦ ꯍꯥꯏꯕ ꯋꯥꯔꯦꯞꯀ ꯂꯣꯏꯅꯅ ꯀꯟꯚꯦꯟꯁꯟ ꯑꯗꯨ ꯂꯣꯏꯁꯤꯟꯈꯤ꯫ ꯉꯁꯤꯒꯤ ꯊꯧꯔꯝ ꯑꯗꯨꯗ ꯔꯤꯁꯣꯔꯁ ꯄꯥꯔꯁꯟ ꯑꯣꯏꯅ ꯃꯤꯑꯣꯏ ꯃꯔꯤꯅ ꯋꯥ ꯉꯥꯡꯈꯤ꯫ ꯃꯤꯑꯣꯏ ꯃꯔꯤ ꯑꯗꯨꯗꯤ ꯔꯤꯇꯥꯌꯔꯗ IRS K Timothy ꯖꯤꯃꯤꯛ, MUꯒꯤ ꯂꯣꯒꯤ head of department doctor Y Premananda, ꯗꯦꯃꯣꯒ꯭ꯔꯥꯐꯔ doctor RK Narendra ꯑꯃꯁꯨꯡ ꯏꯟꯗꯤꯔꯥ ꯒꯥꯟꯙꯤ ꯇ꯭ꯔꯥꯏꯕꯦꯜ ꯌꯨꯅꯤꯚꯔꯁꯤꯇꯤꯒꯤ ꯑꯦꯁꯤꯁꯇꯦꯟꯠ ꯄ꯭ꯔꯣ ꯍꯣꯃꯦꯟ ꯊꯥꯡꯖꯝꯅꯤ꯫ ꯚꯥꯔꯠꯀꯤ ꯃꯤꯌꯥꯝꯗ ꯊꯥꯎ, ꯍꯥꯔ ꯑꯃꯗꯤ ꯆꯥꯅ ꯊꯛꯅꯕ ꯄꯣꯠꯂꯝꯁꯤꯡ ꯋꯥꯠꯇꯅ ꯐꯪꯍꯟꯒꯅꯤ, ꯑꯅꯨꯄꯝ ꯃꯤꯁ꯭ꯔꯥ꯫ ꯅꯣꯡꯆꯨꯞ ꯑꯦꯁꯤꯌꯥꯗ ꯑꯣꯏꯔꯛꯂꯤꯕ ꯐꯤꯚꯝ ꯑꯁꯤꯅ ꯚꯥꯔꯠꯇ ꯊꯥꯎ, ꯆꯥꯅ ꯊꯛꯅꯕ ꯄꯣꯠꯂꯝꯁꯤꯡ, ꯍꯥꯔ ꯑꯃꯗꯤ ꯑꯇꯩ ꯇꯉꯥꯏ ꯐꯗꯕ ꯄꯣꯠꯂꯝꯁꯤꯡ ꯋꯥꯠꯇꯅ ꯐꯪꯍꯟꯒꯅꯤ ꯍꯥꯏꯅ ꯚꯥꯔꯠ ꯂꯩꯉꯥꯛꯅ ꯍꯥꯏꯔꯤ꯫ ꯅ꯭ꯌꯨ ꯗꯤꯜꯂꯤꯗ ꯅꯣꯡꯆꯨꯞ ꯑꯦꯁꯤꯌꯥꯒꯤ ꯍꯧꯖꯤꯛ ꯑꯣꯏꯔꯤꯕ ꯐꯤꯚꯝꯒꯤ ꯃꯇꯥꯡꯗ ꯄꯥꯡꯊꯣꯛꯄ ꯌꯨꯅꯤꯌꯟ ꯃꯤꯅꯤꯁꯇꯔꯁꯤꯡꯒꯤ ꯃꯤꯐꯝꯗ ꯁꯔꯨꯛ ꯌꯥꯔꯗꯨꯅ ꯀꯟꯖꯨꯃꯔ ꯑꯦꯐꯤꯌꯔꯁꯀꯤ ꯑꯦꯗꯤꯁꯅꯦꯜ ꯁꯦꯀ꯭ꯔꯦꯇꯔꯤ ꯑꯅꯨꯄꯝ ꯃꯤꯁ꯭ꯔꯥꯅ ꯍꯥꯏ, ꯚꯥꯔꯠꯇ ꯍꯧꯖꯤꯛ ꯆꯥꯅ ꯊꯛꯅꯕ ꯄꯣꯠꯂꯝ, ꯂꯧꯎ ꯁꯤꯡꯎꯕꯒꯤ ꯄꯣꯠꯊꯣꯛ ꯁ꯭ꯇꯣꯛ ꯃꯔꯥꯡ ꯀꯥꯏꯅ ꯂꯩꯔꯤ꯫ ꯂꯩꯕꯥꯛ ꯑꯁꯤꯗ ꯆꯦꯡꯒꯤ ꯄꯣꯠꯊꯣꯛꯀꯤ ꯆꯥꯡ ꯍꯦꯟꯅ ꯄꯨꯊꯣꯛꯇꯨꯅ ꯃꯦꯇ꯭ꯔꯤꯛ ꯇꯟ 3,03,766 ꯑꯃꯁꯨꯡ ꯍꯋꯥꯏꯒꯤ ꯑꯣꯏꯅ ꯃꯦꯇ꯭ꯔꯤꯛ ꯇꯟ 7,94,000 ꯄꯨꯊꯣꯛꯇꯨꯅ ꯑꯅꯧꯕ ꯔꯦꯀꯣꯔꯗ ꯊꯝꯂꯤ꯫ ꯃꯁꯤꯅ ꯃꯔꯝ ꯑꯣꯏꯔꯒ ꯆꯥꯅ ꯊꯛꯅꯕ ꯄꯣꯠꯂꯝꯁꯤꯡꯒꯤ ꯃꯃꯜꯗ ꯊꯣꯏꯅ ꯑꯍꯣꯡꯕ ꯂꯩꯔꯣꯏ꯫ ꯃꯤꯐꯝ ꯑꯗꯨꯗ ꯁꯔꯨꯛ ꯌꯥꯈꯤꯕ ꯄꯦꯇ꯭ꯔꯣꯂꯤꯌꯝ ꯑꯃꯁꯨꯡ ꯅꯦꯆꯔꯦꯜ ꯒ꯭ꯌꯥꯁ ꯃꯤꯅꯤꯁꯇ꯭ꯔꯤꯒꯤ ꯖꯣꯏꯟꯠ ꯁꯦꯀ꯭ꯔꯦꯇꯔꯤ ꯁꯨꯖꯥꯇꯥ ꯁꯔꯃꯅ ꯍꯥꯏ, ꯂꯩꯕꯥꯛ ꯑꯁꯤꯗ ꯄꯦꯇ꯭ꯔꯣꯂꯤꯌꯝ ꯑꯃꯁꯨꯡ ꯗꯤꯖꯜꯒꯤ ꯃꯔꯥꯡ ꯀꯥꯏꯅ ꯂꯩꯔꯤ꯫ ꯂꯩꯕꯥꯛ ꯑꯁꯤꯒꯤ ꯇꯣꯉꯥꯟ ꯇꯣꯉꯥꯟꯕ ꯄꯦꯇ꯭ꯔꯣꯜ ꯑꯃꯁꯨꯡ ꯗꯤꯖꯜꯒꯤ ꯑꯥꯎꯠꯂꯦꯠꯁꯤꯡꯗ ꯄꯦꯇ꯭ꯔꯣꯜ ꯑꯃꯁꯨꯡ ꯗꯤꯖꯜ ꯃꯔꯥꯡ ꯀꯥꯏꯅ ꯌꯦꯟꯊꯣꯛꯅꯕ ꯚꯥꯔꯠꯀꯤ ꯑꯣꯏꯜ ꯃꯥꯔꯀꯦꯇꯤꯡ ꯀꯝꯄꯦꯅꯤꯁꯤꯡꯗ ꯑꯀꯟꯕ ꯊꯕꯛ ꯄꯥꯏꯈꯠꯂꯤ꯫ LPG ꯁ꯭ꯇꯣꯛꯀꯤ ꯃꯇꯥꯡꯗ ꯄꯜꯂꯗꯨꯅ ꯃꯍꯥꯛꯅ ꯍꯥꯏ, ꯍꯧꯈꯤꯕ ꯅꯨꯃꯤꯠ ꯍꯨꯝꯅꯤ ꯑꯁꯤꯗ LPG ꯒ꯭ꯌꯥꯁꯀꯤꯗꯃꯛ ꯀꯟꯖꯨꯃꯔ ꯀꯣꯇꯤ 1,21,000ꯅ ꯕꯨꯀꯤꯡ ꯇꯧꯔꯛꯈꯤ꯫ ꯀꯟꯖꯨꯃꯔꯁꯤꯡꯗ ꯌꯦꯟꯊꯣꯛꯄꯒꯤ ꯆꯥꯡꯁꯨ ꯍꯥꯏꯔꯤꯕ ꯃꯇꯝ ꯑꯁꯤꯗ ꯀꯟꯖꯨꯃꯔ ꯀꯣꯇꯤ 22,000,000ꯗ LPG cylinder ꯌꯦꯟꯊꯣꯛꯇꯨꯅ ꯒ꯭ꯌꯥꯁ ꯌꯦꯟꯊꯣꯛꯄꯒꯤ ꯆꯥꯡ ꯆꯥꯗ 85 ꯌꯧꯔꯦ ꯍꯥꯏꯈꯤ꯫ ꯑꯃꯔꯣꯝꯗ, Union Commerce and Industry Minister Piyush ꯒꯣꯌꯜꯅ ꯍꯥꯏꯔꯤ, ꯚꯥꯔꯠ ꯑꯃꯁꯨꯡ ꯑꯣꯃꯥꯟꯅ ꯊꯥ 6ꯀꯤ ꯃꯃꯥꯡꯗ ꯁꯍꯤ ꯇꯧꯅꯈꯤꯕ ꯀꯝꯄ꯭ꯔꯦꯍꯦꯟꯁꯤꯚ ꯕꯤꯖꯤꯅꯦꯁ ꯄꯥꯔꯠꯅꯔꯁꯤꯞ, ꯁꯦꯄꯥ, ꯆꯠꯅꯕ ꯍꯧꯔꯦ꯫ ꯅ꯭ꯌꯨ ꯗꯤꯜꯂꯤꯗ ꯄꯥꯎꯃꯤꯁꯤꯡꯒ ꯎꯅꯕꯗ ꯁ꯭ꯔꯤ ꯒꯣꯌꯜꯅ ꯍꯥꯏ, ꯁꯦꯄꯥ ꯑꯁꯤ ꯏꯆꯝ ꯆꯝꯅ ꯂꯂꯣꯜ ꯏꯇꯤꯛꯀꯤ ꯌꯥꯅ ꯋꯥꯔꯣꯜ ꯈꯛꯇꯃꯛ ꯅꯠꯇꯦ, ꯃꯁꯤ ꯂꯩꯕꯥꯛ ꯑꯅꯤꯒꯤ ꯃꯔꯛꯇ ꯍꯦꯟꯅ ꯃꯄꯨꯡ ꯐꯥꯅ ꯊꯥꯖꯅꯅꯕꯒꯤ ꯋꯥꯔꯣꯜꯅꯤ꯫ ꯌꯥꯅ ꯋꯥꯔꯣꯜ ꯑꯁꯤꯅ ꯚꯥꯔꯠ ꯑꯃꯁꯨꯡ ꯑꯣꯃꯥꯟꯒꯤ ꯃꯔꯤꯗ ꯑꯅꯧꯕ ꯃꯌꯣꯜ ꯑꯃ ꯄꯨꯔꯛꯂꯒꯅꯤ꯫ ꯃꯍꯥꯛꯅ ꯍꯥꯏ, ꯏꯟꯗꯤꯌꯥꯗꯒꯤ ꯑꯣꯃꯥꯟꯗ ꯄꯨꯁꯤꯜꯂꯛꯂꯤꯕ ꯄꯣꯠꯂꯝꯁꯤꯡ ꯑꯌꯥꯝꯕ ꯑꯣꯃꯥꯟꯗ ꯗ꯭ꯌꯨꯇꯤ ꯐ꯭ꯔꯤ ꯑꯣꯏꯔꯛꯏ꯫ ꯆꯨꯔꯆꯥꯟꯄꯨꯔꯗꯒꯤ ꯇꯨꯄꯨꯜ ꯐꯥꯎꯔꯒ ꯀꯥꯡꯄꯣꯛꯄꯤ ꯌꯧꯅ ꯆꯠꯂꯤꯕ ꯂꯝꯕꯤ ꯑꯁꯤ ꯊꯥꯗꯧ ꯃꯤꯌꯥꯝꯒꯤ ꯑꯣꯏꯅ ꯁꯦꯐ ꯑꯣꯏꯗ꯭ꯔꯦ꯫ ꯍꯧꯈꯤꯕ ꯃꯦ 13ꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯠꯂꯦꯟ ꯑꯃꯁꯨꯡ ꯀꯣꯠꯖꯤꯝ ꯑꯅꯤꯒꯤ ꯃꯔꯛꯇ ꯈꯨꯠꯂꯥꯏ ꯄꯥꯏꯕꯁꯤꯡꯅ ꯊꯥꯗꯧ ꯆꯔꯆ ꯂꯤꯗꯔ ꯑꯍꯨꯝ ꯍꯥꯠꯈꯤꯕ ꯊꯧꯗꯣꯛ ꯑꯗꯨꯒꯤ ꯃꯇꯨꯡ ꯑꯣꯏꯔꯛꯂꯤꯕ ꯐꯤꯚꯝꯁꯤꯡ ꯑꯁꯤ ꯅꯤꯡꯊꯤꯅ ꯔꯤꯚꯤꯌꯨ ꯑꯃꯁꯨꯡ ꯑꯦꯁꯦꯁ ꯇꯧꯔꯕ ꯃꯇꯨꯡꯗ ꯆꯨꯔꯆꯥꯟꯄꯨꯔꯗꯒꯤ ꯇꯨꯄꯨꯜ ꯐꯥꯎꯔꯒ ꯀꯥꯡꯄꯣꯛꯄꯤ ꯌꯧꯅ ꯆꯠꯂꯤꯕ ꯂꯝꯕꯤ ꯑꯁꯤ ꯇꯣꯉꯥꯟ ꯇꯣꯉꯥꯟꯕ ꯃꯔꯝ ꯀꯌꯥꯅ ꯊꯥꯗꯧ ꯃꯤꯌꯥꯝꯒꯤ ꯑꯣꯏꯅ ꯁꯦꯐ ꯑꯣꯏꯗ꯭ꯔꯦ꯫ ꯃꯔꯝ ꯑꯗꯨꯅ ꯊꯥꯗꯧ ꯀꯝꯃ꯭ꯌꯨꯅꯤꯇꯤꯒꯤ ꯃꯤꯌꯥꯝꯅ ꯈꯨꯗꯛꯇꯒꯤ ꯍꯥꯏꯔꯤꯕ ꯂꯝꯕꯤ ꯑꯁꯤ ꯆꯠꯇꯅꯕ ꯈꯪꯍꯜꯂꯤ ꯍꯥꯏꯅ ꯊꯥꯗꯧ ꯏꯟꯄꯤ ꯃꯅꯤꯄꯨꯔꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯃꯃꯥꯡ ꯆꯍꯤ 2025ꯒꯤ ꯑꯥꯒꯁ 6ꯇ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯁꯨꯡ ꯊꯥꯗꯧ ꯏꯟꯄꯤ ꯃꯅꯤꯄꯨꯔꯒꯤ ꯂꯝꯖꯤꯡ ꯃꯈꯥꯗ ꯊꯥꯗꯧ ꯑꯃꯁꯨꯡ ꯃꯩꯇꯩ ꯀꯝꯃ꯭ꯌꯨꯅꯤꯇꯤ ꯑꯅꯤꯒꯤ ꯃꯔꯛꯇ ꯋꯥꯈꯜ ꯇꯥꯃꯤꯟꯅꯕ ꯑꯃ ꯂꯥꯛꯄ ꯍꯧꯈ꯭ꯔꯦ꯫ ꯊꯥꯗꯧ ꯑꯃꯁꯨꯡ ꯃꯩꯇꯩ ꯑꯅꯤꯒꯤ ꯃꯔꯛꯇ ꯋꯥꯈꯜ ꯇꯥꯃꯤꯟꯅꯈꯤꯕ ꯑꯁꯤꯅ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯔꯤꯕ ꯊꯥꯗꯧ ꯃꯤꯌꯥꯝꯅ ꯏꯝꯐꯥꯜ ꯐꯥꯎꯗꯨꯅ ꯆꯠꯊꯣꯛ ꯆꯠꯁꯤꯟ ꯇꯧꯕ ꯌꯥꯔꯦ꯫ ꯊꯥꯗꯧ ꯃꯤꯌꯥꯝꯅ thadou.comꯇ ꯌꯥꯎꯔꯤꯕ ꯄꯣꯔꯇꯦꯜ ꯑꯁꯤꯒꯤ ꯈꯨꯠꯊꯥꯡꯗ ꯔꯦꯖꯤꯁꯇꯥꯔ ꯇꯧꯅꯕ ꯑꯃꯨꯛꯀ ꯍꯟꯅ ꯈꯪꯍꯜꯂꯤ꯫ ꯑꯗꯨꯃꯛꯄꯨ ꯍꯥꯏꯔꯤꯕ ꯈꯣꯡꯊꯥꯡ ꯑꯁꯤ ꯀꯨꯀꯤꯅꯤ ꯍꯥꯏꯅ ꯁꯛ ꯇꯥꯛꯂꯤꯕ ꯃꯤꯑꯣꯏꯁꯤꯡ ꯑꯃꯗꯤ ꯀꯨꯀꯤ ꯑꯣꯔꯒꯅꯥꯏꯖꯦꯁꯟꯁꯤꯡꯒꯤ ꯃꯦꯝꯕꯔꯁꯤꯡꯒꯤ ꯑꯣꯏꯅꯗꯤ ꯍꯥꯏꯔꯤꯕ ꯈꯣꯡꯊꯥꯡ ꯑꯁꯤꯗ ꯑꯦꯄ꯭ꯂꯥꯏ ꯇꯧꯗꯅꯕ ꯈꯪꯍꯜꯂꯤ꯫ ꯀꯨꯀꯤꯁꯤꯡꯒꯤꯗꯃꯛꯇꯗꯤ ꯊꯥꯗꯧ ꯏꯟꯄꯤ ꯃꯅꯤꯄꯨꯔꯅ ꯃꯈꯜ ꯑꯃꯠꯇꯒꯤ ꯗꯥꯏꯇ꯭ꯌ ꯂꯧꯔꯣꯏ꯫ ꯇꯁꯦꯡ ꯇꯁꯦꯡꯅ ꯁꯛꯈꯪꯂꯕ ꯊꯥꯗꯧ ꯃꯤꯌꯥꯝꯒꯤ ꯑꯣꯏꯅꯗꯤ ꯃꯈꯣꯏꯕꯨ ꯃꯁꯛ ꯇꯥꯛꯄ ꯑꯃꯁꯨꯡ ꯆꯨꯝꯕ꯭ꯔꯥ ꯂꯥꯟꯕ꯭ꯔꯥ ꯍꯥꯏꯅ ꯆꯦꯛ ꯇꯧꯕꯒꯤ ꯄ꯭ꯔꯣꯁꯦꯁꯇ ꯃꯈꯣꯏ ꯃꯈꯣꯏꯒꯤ ꯇ꯭ꯔꯥꯏꯕ ꯁꯦꯐꯇꯤꯒꯤꯗꯃꯛ ꯇ꯭ꯔꯥꯏꯕ ꯁꯥꯔꯇꯤꯐꯤꯀꯦꯠꯇ ꯊꯥꯗꯧ ꯍꯥꯏꯔꯤꯕ ꯑꯁꯤ ꯌꯥꯝꯅ ꯃꯌꯦꯛ ꯁꯦꯡꯅ ꯏꯅꯕ ꯈꯪꯍꯜꯂꯤ꯫ ꯃꯊꯧ ꯇꯥꯕ ꯃꯇꯦꯡ ꯑꯃꯁꯨꯡ ꯆꯃꯝꯅꯕ ꯂꯩꯔꯤꯕꯁꯤꯡ ꯑꯗꯨ ꯀꯣꯛꯅꯅꯕꯒꯤꯗꯃꯛꯇ ꯊꯥꯗꯧ ꯏꯟꯄꯤ ꯃꯅꯤꯄꯨꯔꯒꯤ ꯑꯣꯐꯤꯁꯇ ꯀꯟꯇꯦꯛ ꯇꯧꯔꯛꯅꯕꯁꯨ ꯈꯪꯍꯜꯂꯤ꯫ ꯊꯥꯗꯧ ꯍꯥꯏꯔꯤꯕ ꯇ꯭ꯔꯥꯏꯕ ꯑꯁꯤ ꯇꯣꯉꯥꯟꯕ ꯏꯊꯅꯤꯛ ꯒ꯭ꯔꯨꯞ ꯑꯃꯅꯤ꯫ ꯊꯥꯗꯧ ꯑꯁꯤ ꯀꯨꯀꯤ ꯇ꯭ꯔꯥꯏꯕꯇꯒꯤ ꯇꯣꯉꯥꯜꯂꯤ ꯑꯃꯁꯨꯡ ꯀꯨꯀꯤ ꯇ꯭ꯔꯥꯏꯕꯀꯤ ꯁꯔꯨꯛ ꯑꯃ ꯅꯠꯇꯦ꯫ ꯃꯔꯝ ꯑꯗꯨꯅ ꯀꯨꯀꯤꯒꯤ ꯑꯣꯔꯒꯅꯥꯏꯖꯦꯁꯟ, ꯂꯅꯥꯏ ꯃꯤꯑꯣꯏꯁꯤꯡ ꯅꯠꯇ꯭ꯔꯒ ꯏꯂꯦꯛꯇꯦꯗ ꯔꯤꯄ꯭ꯔꯖꯦꯟꯇꯦꯇꯤꯚꯁꯤꯡꯅ ꯊꯥꯗꯧ ꯑꯁꯤ ꯀꯨꯀꯤꯁꯤꯡꯗ ꯀꯣꯟꯁꯤꯟꯗꯅꯕ ꯑꯥꯄꯤꯜ ꯇꯧꯔꯤ ꯍꯥꯏꯔꯤ꯫ ꯖꯣꯏꯟꯠ ꯇ꯭ꯔꯥꯏꯕꯦꯜ ꯀꯥꯎꯟꯁꯤꯜꯒꯤ ꯁꯠꯗꯥꯎꯟꯅ ꯂꯩꯉꯥꯡꯄꯣꯛꯄꯤꯗ ꯇ꯭ꯔꯛ 250 ꯄꯟꯗꯨꯅ ꯂꯩꯔꯤ꯫ CRPFꯀꯤ ꯒꯥꯔꯤꯁꯤꯡꯁꯨ ꯆꯠꯍꯟꯈꯤꯗ꯭ꯔꯦ꯫ KNFPꯅꯤ ꯆꯤꯡꯅꯕꯁꯤꯡꯅ ꯀꯥꯡꯄꯣꯛꯄꯤ ꯗꯤꯁꯇ꯭ꯔꯤꯛꯀꯤ ꯂꯩꯂꯣꯟ ꯚꯥꯏꯐꯩ ꯈꯨꯜꯗꯒꯤ ꯍꯧꯈꯤꯕ ꯃꯦ 13ꯗ ꯐꯥꯈꯤꯕꯗꯒꯤ ꯍꯧꯖꯤꯛ ꯐꯥꯎꯕ ꯃꯐꯝ ꯈꯪꯗꯅ ꯂꯩꯔꯤꯕ ꯅꯥꯒꯥ ꯇꯔꯨꯛ ꯑꯗꯨ ꯑꯊꯨꯕꯗ ꯇꯦꯛꯇ ꯀꯥꯏꯗꯅ ꯊꯥꯗꯣꯔꯛꯀꯗꯕꯅꯤ ꯍꯥꯏꯅ ꯖꯣꯏꯟꯠ ꯇ꯭ꯔꯥꯏꯕꯦꯜ ꯀꯥꯎꯟꯁꯤꯜ ꯃꯅꯤꯄꯨꯔꯅ ꯉꯔꯥꯡꯗꯒꯤ ꯖꯦꯂꯤꯌꯥꯡꯔꯣꯡ ꯔꯤꯖꯟꯁꯤꯡꯗ ꯀꯧꯈꯤꯕ ꯇꯣꯇꯦꯜ ꯁꯠꯗꯥꯎꯟꯅ ꯃꯄꯨꯡ ꯑꯣꯏꯅ ꯏꯝꯐꯥꯜ ꯖꯤꯔꯤꯕꯥꯝ ꯂꯝꯕꯤꯗ ꯆꯥꯎꯅ ꯑꯀꯥꯏꯕ ꯄꯤꯈ꯭ꯔꯦ꯫ ꯕꯟ ꯑꯁꯤꯅ ꯃꯔꯝ ꯑꯣꯏꯔꯒ ꯖꯤꯔꯤ ꯂꯝꯕꯤꯒꯤ ꯖꯦꯂꯤꯌꯥꯡꯔꯣꯡ ꯔꯤꯖꯟꯁꯤꯡꯗ ꯌꯥꯝꯂꯕ ꯃꯤꯌꯥꯝꯅ ꯂꯝꯕꯤꯗ ꯊꯣꯛꯂꯛꯇꯨꯅ ꯑꯆꯠ ꯑꯋꯣꯛꯁꯤꯡ ꯊꯤꯡꯈꯤ꯫ ꯂꯝꯕꯤꯒꯤ ꯃꯐꯝ ꯀꯌꯥꯗ ꯎ ꯋꯥ ꯐꯩꯖꯤꯟꯕ ꯌꯥꯎꯅ ꯅꯨꯡꯅꯆꯤꯡꯕ ꯄꯩꯁꯤꯟꯗꯨꯅ ꯊꯝꯈꯤ꯫ ꯂꯝꯕꯤ ꯄꯔꯤꯡ ꯑꯁꯤꯒꯤ ꯅꯣꯅꯦ ꯗꯤꯁꯇ꯭ꯔꯤꯛꯀꯤ ꯃꯅꯨꯡ ꯆꯟꯕ ꯈꯣꯡꯁꯥꯡ ꯕꯖꯥꯔꯗ ꯌꯥꯝꯂꯕ ꯄ꯭ꯔꯣꯇꯦꯁꯇꯔꯁꯤꯡꯅ ꯎ ꯋꯥ ꯐꯩꯖꯤꯟꯗꯨꯅ ꯑꯆꯠ ꯑꯋꯣꯛꯁꯤꯡ ꯊꯤꯡꯕꯒꯤ ꯈꯣꯡꯖꯪ ꯆꯪꯁꯤꯜꯂꯤꯉꯩꯗ CRPFꯀꯤ ꯀꯥꯡꯕꯨ ꯑꯃꯅ ꯂꯝꯕꯤ ꯑꯗꯨ ꯅꯝꯗꯨꯅ ꯂꯥꯟꯅꯕ ꯍꯣꯠꯅꯕꯗ ꯄ꯭ꯔꯣꯇꯦꯁꯇꯔꯁꯤꯡꯒ ꯆꯥꯎꯅ ꯎꯪꯈꯠꯅꯈꯤ꯫ ꯂꯣꯏꯅꯅ ꯄ꯭ꯔꯣꯇꯦꯁꯇꯔꯁꯤꯡꯅ ꯉꯝꯗꯨꯅ CRPFꯀꯤ ꯒꯥꯔꯤꯁꯤꯡ ꯑꯗꯨ ꯃꯃꯥꯏ ꯂꯩꯗꯨꯅ ꯆꯠꯍꯟꯈꯤ꯫ ꯊꯧꯗꯣꯛ ꯑꯗꯨꯗ ꯄꯥꯝꯗꯕ ꯊꯧꯗꯣꯛꯁꯤꯡꯗꯤ ꯊꯣꯛꯈꯤꯕ ꯂꯩꯇꯦ꯫ ꯂꯝꯕꯤ ꯄꯔꯤꯡ ꯑꯁꯤꯒꯤ ꯄꯣꯡꯔꯤꯡꯔꯣꯡ ꯑꯦꯔꯤꯌꯥꯗꯁꯨ ꯔꯣꯡꯃꯩ ꯅꯥꯒꯥ ꯚꯤꯂꯦꯖꯔꯁꯤꯡꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯂꯣꯏꯅꯅ ꯈꯣꯡꯖꯪ ꯃꯅꯨꯡꯗ ꯂꯝꯕꯤ ꯑꯗꯨꯗ ꯂꯥꯛꯈꯤꯕ CRPF ꯌꯥꯎꯅ ꯁꯦꯀ꯭ꯌꯨꯔꯤꯇꯤ ꯐꯣꯔꯁꯀꯤ ꯒꯥꯔꯤꯁꯤꯡ ꯐꯥꯎꯕ ꯆꯠꯍꯟꯗꯅ ꯊꯝꯈꯤ ꯍꯥꯏꯔꯤ꯫ ꯇꯣꯇꯦꯜ ꯁꯠꯗꯥꯎꯟ ꯑꯁꯤꯅ ꯃꯔꯝ ꯑꯣꯏꯔꯒ ꯖꯤꯔꯤꯕꯥꯝꯗꯒꯤ ꯏꯝꯐꯥꯜ ꯇꯝꯅ ꯃꯥꯜ ꯄꯨꯔꯒ ꯂꯥꯛꯄ ꯂꯣꯗꯦꯗ ꯇ꯭ꯔꯛꯁꯤꯡ ꯌꯥꯎꯅ ꯄꯦꯇ꯭ꯔꯣꯜ ꯑꯃꯁꯨꯡ LPG tanker ꯄꯨꯟꯅ 250 ꯂꯩꯉꯥꯡꯄꯣꯛꯄꯤꯗ ꯄꯟꯗꯨꯅ ꯂꯩꯔꯤ꯫ ꯃꯁꯤꯅ ꯃꯔꯝ ꯑꯣꯏꯔꯒ ꯒꯥꯔꯤꯒꯤ ꯃꯤꯑꯣꯏꯁꯤꯡꯗ ꯈꯨꯗꯣꯡꯆꯥꯗꯕ ꯀꯌꯥ ꯃꯥꯌꯣꯛꯅꯕ ꯍꯧꯔꯦ꯫ ꯃꯁꯤꯒꯤ ꯃꯊꯛꯇ ꯖꯤꯔꯤꯕꯥꯝꯗꯁꯨ ꯁꯦꯀ꯭ꯌꯨꯔꯤꯇꯤ ꯀꯟꯚꯣꯏ ꯂꯩꯇꯕꯗꯒꯤ ꯄꯦꯇ꯭ꯔꯣꯜ ꯑꯃꯁꯨꯡ LPG tanker ꯌꯥꯎꯅ ꯄꯨꯟꯅ ꯒꯥꯔꯤ 177 ꯄꯟꯗꯨꯅ ꯂꯩꯔꯤ ꯍꯥꯏꯔꯤ꯫ ꯑꯃꯔꯣꯝꯗ ꯇꯣꯇꯦꯜ ꯁꯠꯗꯥꯎꯟ ꯑꯁꯤꯅ ꯃꯔꯝ ꯑꯣꯏꯔꯒ ꯖꯦꯂꯤꯌꯥꯡꯔꯣꯡ ꯔꯤꯖꯟꯗ ꯂꯩꯕ ꯀꯔꯕꯥꯔꯒꯤ ꯃꯐꯝ ꯄꯨꯝꯕ ꯊꯣꯡ ꯂꯣꯟꯅꯈ꯭ꯔꯦ꯫ ꯃꯍꯩꯂꯣꯏꯁꯪꯁꯤꯡ ꯑꯃꯠꯇ ꯀꯥꯟꯅꯈꯤꯗ꯭ꯔꯦ ꯍꯥꯏꯔꯤ꯫ ꯅ꯭ꯌꯨ ꯌꯣꯔꯛꯇ ꯏꯟꯗꯤꯌꯥꯟ ꯐꯤꯂꯝ ꯐꯦꯁꯇꯤꯚꯦꯜ 2026ꯇ ꯃꯅꯤꯄꯨꯔꯒꯤ ꯐꯤꯂꯝ ꯕꯨꯡꯅ ꯂꯦꯝꯖꯅꯤꯡꯉꯥꯏ ꯑꯣꯏꯕ ꯃꯅꯥ ꯑꯍꯨꯝ ꯐꯪꯕ ꯉꯝꯈ꯭ꯔꯦ꯫ ꯏꯟꯗꯣ ꯑꯃꯦꯔꯤꯀꯥꯟ ꯑꯥꯔꯠ ꯀꯥꯎꯟꯁꯤꯜꯅ ꯁꯤꯟꯗꯨꯅ ꯅꯨꯃꯤꯠ 4ꯅꯤ ꯆꯨꯞꯅ ꯄꯥꯡꯊꯣꯛꯈꯤꯕ New York Indian Film Festival 2026ꯇ ꯃꯅꯤꯄꯨꯔꯤ ꯁꯤꯅꯦꯃꯥ ꯑꯁꯤ ꯏꯟꯇꯔꯅꯦꯁꯅꯦꯜꯒꯤ ꯊꯥꯛꯇ ꯁꯛꯈꯪꯕꯒ ꯂꯣꯏꯅꯅ ꯃꯅꯤꯄꯨꯔꯤ ꯐꯤꯂꯝ ꯕꯨꯡꯅ ꯂꯦꯝꯖꯅꯤꯡꯉꯥꯏ ꯑꯣꯏꯕ ꯃꯅꯥ ꯑꯍꯨꯝ ꯐꯪꯕ ꯉꯝꯈ꯭ꯔꯦ꯫ ꯍꯥꯏꯔꯤꯕ ꯃꯅꯥ ꯑꯁꯤ ꯐꯦꯁꯇꯤꯚꯦꯜ ꯑꯁꯤꯒꯤ ꯑꯔꯣꯏꯕ ꯅꯨꯃꯤꯠ ꯍꯧꯈꯤꯕ ꯅꯣꯡꯃꯥꯏꯖꯤꯡ ꯅꯨꯃꯤꯠꯇ ꯌꯦꯟꯊꯣꯛꯈꯤꯕꯅꯤ꯫ ꯊꯦꯡꯅꯈꯤꯕꯅꯤ꯫ ꯃꯅꯤꯄꯨꯔꯤ ꯐꯤꯂꯝ ꯕꯨꯡꯗ ꯃꯄꯨꯡ ꯑꯣꯏꯕ ꯔꯣꯜ ꯂꯧꯔꯤꯕ ꯈ꯭ꯋꯥꯏꯗꯒꯤ ꯑꯉꯥꯡ ꯑꯣꯏꯔꯤꯕ ꯒꯨꯒꯨꯟ ꯀꯤꯞꯖꯦꯅ ꯃꯍꯥꯛꯅ ꯐꯤꯂꯝ ꯑꯁꯤꯗ ꯄꯤꯈꯤꯕ ꯄꯔꯐꯣꯔꯃꯦꯟꯁꯁꯤꯡ ꯑꯗꯨꯕꯨ ꯁꯛꯈꯪꯗꯨꯅ ꯕꯦꯁ ꯆꯥꯏꯜ ꯑꯦꯛꯇꯔ ꯑꯦꯋꯥꯔꯗ ꯐꯪꯈꯤ꯫ ꯐꯤꯂꯝ ꯃꯦꯀꯔ ꯂꯛꯁꯃꯤ ꯄ꯭ꯔꯤꯌꯥ ꯗꯦꯕꯤꯅ ꯕꯦꯁ ꯗꯥꯏꯔꯦꯛꯇꯔ ꯇ꯭ꯔꯣꯐꯤ ꯑꯗꯨꯒ ꯃꯥꯏ ꯄꯥꯛꯂꯕ ꯕꯨꯡ ꯐꯤꯂꯝ ꯑꯁꯤꯒꯤꯗꯃꯛ ꯐꯦꯁꯇꯤꯚꯦꯜ ꯀ꯭ꯔꯤꯇꯤꯛꯁ ꯄꯦꯅꯦꯜꯅ ꯕꯦꯁ ꯗꯦꯕꯨꯠ ꯐꯤꯂꯝ ꯍꯥꯏꯅ ꯃꯃꯤꯡ ꯊꯣꯟꯈꯤ꯫ New York Indian Film Festival ꯑꯁꯤꯗ ꯏꯟꯗꯤꯌꯟ ꯏꯟꯗꯤꯄꯦꯟꯗꯦꯟꯠ ꯐꯤꯂꯝꯒꯤ ꯈꯟꯒꯠꯂꯕ ꯐꯤꯂꯝ ꯀꯌꯥ ꯑꯃ ꯎꯠꯈꯤ꯫ ꯆꯍꯤ ꯑꯁꯤꯒꯤ ꯑꯣꯏꯅ ꯂꯩꯕꯥꯛ ꯑꯁꯤꯗꯒꯤ ꯈꯟꯒꯠꯂꯕ ꯐꯤꯆꯔ ꯐꯤꯂꯝ 19, ꯗꯣꯀꯨꯃꯦꯟꯇꯔꯤ ꯐꯤꯂꯝ ꯃꯔꯤ ꯑꯃꯁꯨꯡ ꯁꯣꯔꯠ ꯐꯤꯂꯝ 27 ꯎꯠꯈꯤ꯫ ꯐꯤꯂꯝ ꯐꯦꯁꯇꯤꯚꯦꯜ ꯑꯁꯤꯗ ꯏꯟꯗꯤꯌꯥꯒꯤ ꯇꯣꯉꯥꯟ ꯇꯣꯉꯥꯟꯕ ꯂꯣꯟꯁꯤꯡꯗ ꯅꯝꯕ ꯐꯤꯂꯝ 15 ꯃꯄꯨꯡ ꯐꯥꯅ ꯎꯠꯈꯤꯕ ꯑꯁꯤꯅ ꯔꯤꯖꯅꯦꯜ ꯁꯤꯅꯦꯃꯥ ꯑꯁꯤ ꯒ꯭ꯂꯣꯕꯦꯜ ꯑꯦꯔꯦꯅꯥꯗ ꯍꯦꯟꯅ ꯄꯥꯛꯊꯣꯛ ꯆꯥꯎꯊꯣꯛꯄꯒꯤ ꯃꯃꯤ ꯑꯗꯨ ꯆꯥꯎꯅ ꯇꯥꯔꯤ꯫ ꯐꯦꯁꯇꯤꯚꯦꯜ ꯑꯁꯤꯗ ꯈ꯭ꯋꯥꯏꯗꯒꯤ ꯃꯌꯦꯛ ꯁꯦꯡꯅ ꯎꯠꯂꯤꯕꯗꯤ ꯃꯇꯧ ꯀꯔꯝꯅ ꯂꯣꯀꯦꯜꯒꯤ ꯑꯣꯏꯕ ꯁ꯭ꯇꯣꯔꯤ ꯀꯌꯥ ꯑꯃ ꯅꯦꯁꯅꯦꯜ ꯕꯣꯔꯗꯔ ꯂꯥꯟꯅ ꯏꯟꯇꯔꯅꯦꯁꯅꯦꯜ ꯑꯦꯔꯦꯅꯥꯗ ꯚꯥꯕꯣꯛꯁꯤꯡꯒꯤ ꯄꯨꯛꯅꯤꯡ ꯃꯄꯨꯡ ꯐꯥꯅ ꯆꯤꯡꯁꯤꯟꯕ ꯉꯝꯈꯤꯕ ꯑꯁꯤꯅꯤ꯫ ꯄꯟꯕ ꯌꯥꯕꯗꯤ ꯃꯅꯤꯄꯨꯔ ꯐꯤꯂꯝ ꯕꯨꯡ ꯑꯁꯤ International South Asian Film Festival 2024, Canada, 55ꯁꯨꯕ International Film Festival of India, 17ꯁꯨꯕ Asia Pacific Screen Award 2024, Australia, Indian Film Festival of Melbourne 2025 ꯑꯃꯁꯨꯡ 79ꯁꯨꯕ ꯕ꯭ꯔꯤꯇꯤꯁ ꯑꯦꯀꯥꯗꯃꯤ ꯐꯤꯂꯝ ꯑꯦꯋꯥꯔꯗꯇ ꯂꯦꯝꯖꯅꯤꯡꯉꯥꯏ ꯑꯣꯏꯔꯕ ꯃꯅꯥ ꯀꯌꯥ ꯐꯪꯈ꯭ꯔꯕꯅꯤ꯫ ꯕ꯭ꯂꯗ ꯁꯨꯒꯔ ꯀꯟꯇ꯭ꯔꯣꯜ ꯇꯧꯗ꯭ꯔꯕꯗꯤ ꯍꯛꯆꯥꯡꯒꯤ ꯀꯌꯥꯠ ꯈꯨꯗꯤꯡꯃꯛ ꯁꯣꯛꯍꯜꯂꯛꯄ ꯌꯥꯏ꯫ ꯗꯥꯏꯕꯤꯇꯤꯁꯅ ꯅꯥꯔꯕ ꯃꯤꯑꯣꯏꯁꯤꯡꯅ ꯕ꯭ꯂꯗ ꯁꯨꯒꯔ ꯀꯟꯇ꯭ꯔꯣꯜ ꯇꯧꯅꯕ ꯊꯧꯔꯥꯡ ꯂꯧꯈꯠꯍꯧꯗ꯭ꯔꯕꯗꯤ ꯍꯛꯆꯥꯡꯒꯤ ꯀꯌꯥꯠ ꯈꯨꯗꯤꯡꯃꯛ ꯁꯣꯛꯍꯜꯂꯛꯄ ꯌꯥꯏ ꯍꯥꯏꯅ ꯔꯤꯄꯣꯔꯠ ꯑꯃꯅ ꯐꯣꯡꯗꯣꯛꯂꯤ꯫ ꯔꯤꯄꯣꯔꯠ ꯑꯁꯤꯅ ꯍꯥꯏ, ꯕ꯭ꯂꯗ ꯁꯨꯒꯔ ꯀꯟꯇ꯭ꯔꯣꯜ ꯇꯧꯗꯕꯅ ꯑꯣꯏꯍꯜꯂꯛꯄ ꯌꯥꯕ ꯈꯨꯗꯣꯡꯊꯤꯅꯤꯡꯉꯥꯏ ꯑꯣꯏꯕ ꯐꯤꯚꯝꯁꯤꯡꯗꯤ ꯊꯃꯣꯏꯒꯤ ꯂꯥꯏꯅꯥ, ꯁ꯭ꯇ꯭ꯔꯣꯛ, ꯀꯤꯗꯅꯤꯒꯤ ꯂꯥꯏꯅꯥ, ꯅꯔꯚꯁꯇ ꯑꯃꯥꯡ ꯑꯇꯥ ꯊꯣꯛꯄ, ꯃꯤꯠ ꯁꯣꯛꯆꯤꯜꯂꯛꯄ, ꯗꯥꯏꯖꯦꯁꯇꯤꯚ ꯄ꯭ꯔꯣꯕ꯭ꯂꯦꯝ, ꯐꯤꯅꯨꯡꯒꯤ ꯍꯛꯆꯥꯡ ꯃꯄꯥꯡꯒꯜ ꯁꯣꯟꯊꯔꯛꯄ, ꯎꯟꯁꯥꯒꯤ ꯑꯣꯏꯕ ꯈꯨꯗꯣꯡꯆꯥꯗꯕꯁꯤꯡ ꯑꯃꯁꯨꯡ ꯌꯥꯒꯤ ꯃꯄꯥꯡꯒꯜ ꯁꯣꯟꯊꯔꯛꯄ ꯑꯁꯤꯅꯆꯤꯡꯕꯅꯤ꯫ ꯗꯥꯏꯕꯤꯇꯤꯁꯅ ꯅꯥꯔꯕ ꯃꯤꯑꯣꯏꯁꯤꯡꯅ ꯌꯥꯝꯅ ꯇꯣꯏꯅ ꯊꯦꯡꯅꯕ ꯊꯧꯑꯣꯡ ꯑꯃ ꯍꯥꯏꯕ ꯇꯥꯔꯕꯗꯤ ꯊꯃꯣꯏꯒꯤ ꯂꯥꯏꯅꯥ ꯍꯥꯏꯕꯁꯤꯅꯤ꯫ ꯃꯇꯝ ꯆꯥꯅ ꯆꯦꯛꯁꯤꯟ ꯊꯧꯔꯥꯡ ꯂꯧꯈꯠꯇꯨꯅ ꯕ꯭ꯂꯗ ꯁꯨꯒꯔ ꯀꯟꯇ꯭ꯔꯣꯜ ꯇꯧꯅꯕ ꯍꯣꯠꯅꯍꯧꯗ꯭ꯔꯕꯗꯤ ꯊꯃꯣꯏꯒꯤ ꯂꯥꯏꯅꯥ ꯑꯣꯏꯍꯜꯂꯛꯄ ꯌꯥꯏ꯫ ꯈꯨꯗꯣꯡꯊꯤꯅꯤꯡꯉꯥꯏ ꯑꯣꯏꯕ ꯊꯧꯑꯣꯡ ꯑꯃ ꯍꯥꯏꯕ ꯇꯥꯔꯕꯗꯤ ꯁ꯭ꯇ꯭ꯔꯣꯛ ꯇꯧꯔꯛꯄꯒꯤ ꯃꯇꯥꯡꯗꯅꯤ꯫ ꯃꯥꯏ ꯅꯠꯇ꯭ꯔꯒ ꯍꯛꯆꯥꯡꯒꯤ ꯅꯥꯀꯜ ꯅꯥꯝꯃ ꯁꯣꯟꯊꯔꯛꯄ, ꯃꯌꯦꯛ ꯁꯦꯡꯅ ꯋꯥ ꯉꯥꯡꯕ ꯉꯝꯗꯕ, ꯃꯤꯠ ꯑꯅꯤꯃꯛ ꯁꯦꯡꯅ ꯎꯕ ꯉꯝꯗꯕ ꯑꯁꯤꯅꯆꯤꯡꯕ ꯄꯨꯝꯅꯃꯛ ꯁ꯭ꯇ꯭ꯔꯣꯛꯀꯤ ꯈꯨꯗꯝ ꯑꯣꯏꯅ ꯂꯧꯕ ꯌꯥꯏ꯫ ꯗꯥꯏꯕꯤꯇꯤꯁ ꯅꯦꯐ꯭ꯔꯣꯄꯦꯊꯤ ꯅꯠꯇ꯭ꯔꯒ ꯀꯤꯗꯅꯤꯒꯤ ꯂꯥꯏꯅꯥ ꯍꯥꯏꯅ ꯈꯪꯅꯕ ꯊꯧꯑꯣꯡ ꯑꯁꯤꯁꯨ ꯕ꯭ꯂꯗ ꯁꯨꯒꯔ ꯋꯥꯡꯕ ꯃꯤꯑꯣꯏꯁꯤꯡꯗ ꯇꯣꯏꯅ ꯊꯦꯡꯅꯕ ꯊꯧꯑꯣꯡ ꯑꯃꯅꯤ꯫ ꯀꯅꯥꯒꯨꯝꯕ ꯃꯤꯑꯣꯏ ꯑꯃ ꯗꯥꯏꯕꯤꯇꯤꯁ ꯅꯥꯕ ꯊꯣꯛꯂꯕꯗꯤ ꯆꯍꯤ ꯈꯨꯗꯤꯡꯒꯤ ꯆꯥꯡ ꯅꯥꯏꯅ ꯀꯤꯗꯅꯤ ꯐꯪꯁꯟ ꯇꯦꯁ ꯇꯧꯗꯨꯅ ꯀꯤꯗꯅꯤꯒꯤ ꯑꯁꯣꯏꯕ ꯂꯩꯕ꯭ꯔꯥ ꯍꯥꯏꯕꯗꯨ ꯍꯣꯠꯅꯕꯒꯤ ꯇꯉꯥꯏ ꯐꯗꯕ ꯂꯩ꯫ ꯃꯇꯝ ꯁꯥꯡꯅ ꯗꯥꯏꯕꯤꯇꯤꯁꯀ ꯁꯥꯒꯣꯟꯅꯗꯨꯅ ꯂꯩꯔꯛꯂꯕ ꯃꯤꯑꯣꯏꯁꯤꯡꯗ ꯅꯔꯚꯀꯤ ꯑꯃꯥꯡ ꯑꯇꯥ ꯊꯣꯔꯛꯄ ꯌꯥꯏ꯫ ꯊꯧꯑꯣꯡ ꯑꯁꯤꯕꯨ ꯗꯥꯏꯕꯤꯇꯤꯁ ꯅ꯭ꯌꯨꯔꯣꯄꯦꯊꯤ ꯍꯥꯏꯅ ꯈꯪꯅꯩ꯫ ꯈꯣꯡ ꯈꯨꯠ ꯁꯤꯊꯕ ꯑꯃꯗꯤ ꯍꯛꯆꯥꯡꯗ ꯀꯔꯤꯒꯨꯝꯕ ꯄꯣꯠꯁꯛ ꯑꯃꯅ ꯁꯣꯛꯄꯗ ꯈꯪꯕ ꯉꯝꯗꯕꯒꯤ ꯊꯧꯑꯣꯡꯕꯨ ꯗꯥꯏꯕꯤꯇꯤꯁ ꯅ꯭ꯌꯨꯔꯣꯄꯦꯊꯤ ꯍꯥꯏꯅ ꯂꯧꯕ ꯌꯥꯏ꯫ ꯗꯥꯏꯕꯤꯇꯤꯁꯅ ꯑꯣꯏꯍꯜꯂꯛꯄ ꯌꯥꯕ ꯑꯇꯣꯞꯄ ꯊꯧꯑꯣꯡ ꯑꯃꯅ ꯃꯤꯠ ꯁꯣꯛꯍꯜꯂꯛꯄꯒꯤ ꯃꯇꯥꯡꯗꯅꯤ꯫ ꯕ꯭ꯂꯗ ꯁꯨꯒꯔ ꯀꯟꯇ꯭ꯔꯣꯜ ꯇꯧꯕ ꯉꯝꯗꯕꯅ ꯎꯕ ꯉꯝꯕꯒꯤ ꯃꯇꯤꯛ ꯃꯌꯥꯏ ꯍꯟꯊꯔꯛꯄꯒꯤ ꯊꯧꯑꯣꯡꯕꯨ ꯗꯥꯏꯕꯤꯇꯤꯁ ꯔꯦꯇꯤꯅꯣꯄꯦꯊꯤ ꯍꯥꯏꯅ ꯈꯪꯅꯩ꯫ ꯗꯥꯏꯕꯤꯇꯤꯁꯅ ꯅꯥꯔꯕ ꯃꯤꯑꯣꯏ ꯈꯨꯗꯤꯡꯃꯛ ꯆꯥꯡ ꯅꯥꯏꯅ ꯃꯤꯠꯀꯤ ꯗꯥꯛꯇꯔꯒ ꯇꯥꯟꯅꯗꯨꯅ ꯈꯨꯗꯣꯡꯆꯥꯗꯕ ꯐꯤꯚꯝ ꯑꯁꯤ ꯃꯥꯡꯖꯧꯅꯅ ꯉꯥꯛꯊꯣꯛꯍꯧꯅꯅꯕ ꯍꯣꯠꯅꯒꯗꯕꯅꯤ꯫ ꯒ꯭ꯌꯥꯁꯇ꯭ꯔꯣꯄꯦꯔꯦꯁꯤꯁ ꯍꯥꯏꯅ ꯈꯪꯅꯕ ꯈꯨꯗꯣꯡꯊꯤꯅꯤꯡꯉꯥꯏ ꯑꯣꯏꯕ ꯐꯤꯚꯝ ꯑꯃꯁꯨ ꯕ꯭ꯂꯗ ꯁꯨꯒꯔ ꯋꯥꯡꯕꯅ ꯑꯣꯏꯍꯜꯂꯛꯄ ꯌꯥꯏ꯫ ꯆꯈꯥꯎꯗ ꯌꯥꯎꯕ ꯅꯔꯚꯁꯤꯡ ꯑꯃꯥꯡ ꯑꯇꯥ ꯊꯣꯛꯂꯛꯄꯗꯒꯤ ꯆꯈꯥꯎꯅ ꯃꯊꯧ ꯅꯤꯡꯊꯤꯅ ꯇꯧꯕ ꯉꯝꯂꯛꯇꯕꯒꯤ ꯊꯧꯑꯣꯡꯕꯨ ꯒ꯭ꯌꯥꯁꯇ꯭ꯔꯣꯄꯦꯔꯦꯁꯤꯁ ꯍꯥꯏꯅ ꯈꯪꯅꯩ꯫ ꯕ꯭ꯂꯗ ꯁꯨꯒꯔ ꯋꯥꯡꯕ ꯃꯤꯑꯣꯏꯁꯤꯡꯗ ꯌꯥꯝꯅ ꯇꯣꯏꯅ ꯊꯦꯡꯅꯕ ꯊꯧꯑꯣꯡ ꯑꯃ ꯍꯥꯏꯕ ꯇꯥꯔꯕꯗꯤ ꯐꯤꯅꯨꯡꯒꯤ ꯍꯛꯆꯥꯡ ꯃꯄꯥꯡꯒꯜ ꯁꯣꯟꯊꯔꯛꯄ ꯍꯥꯏꯕꯁꯤꯅꯤ꯫ ꯇꯥꯏꯞ 2 ꯗꯥꯏꯕꯤꯇꯤꯁꯅ ꯅꯥꯔꯕ ꯃꯤꯑꯣꯏꯁꯤꯡꯒꯤ ꯍꯛꯆꯥꯡꯗ ꯌꯥꯎꯕ ꯇꯤꯁꯨꯁꯤꯡꯗ ꯒ꯭ꯂꯨꯀꯣꯁꯀꯤ ꯆꯥꯡ ꯋꯥꯡꯅ ꯌꯥꯎꯕ ꯃꯔꯝꯅ ꯃꯈꯜ ꯈꯨꯗꯤꯡꯃꯛꯀꯤ ꯏꯟꯐꯦꯛꯁꯟ ꯇꯧꯔꯛꯄ ꯌꯥꯕꯒꯤ ꯔꯤꯁ꯭ꯛ ꯋꯥꯡꯅ ꯂꯩ꯫ ꯗꯥꯏꯕꯤꯇꯤꯁꯀ ꯁꯥꯒꯣꯟꯅꯅ ꯍꯤꯡꯂꯤꯕ ꯃꯤꯑꯣꯏꯁꯤꯡꯅ ꯌꯥꯒꯤ ꯃꯇꯥꯡꯗꯁꯨ ꯆꯦꯛꯁꯤꯟ ꯊꯧꯔꯥꯡ ꯂꯧꯈꯠꯄ ꯃꯊꯧ ꯇꯥꯏ ꯍꯥꯏꯔꯤ꯫ ꯏꯟꯗꯤꯌꯥ ꯂꯩꯉꯥꯛꯅ ꯃꯅꯤꯄꯨꯔ ꯊꯨꯒꯥꯏꯔꯒ ꯀꯨꯀꯤ-ꯖꯣꯒꯤ ꯁꯦꯄꯔꯦꯠ ꯑꯦꯗꯃꯤꯅꯤꯁꯇ꯭ꯔꯦꯁꯟ ꯁꯦꯝꯍꯟꯒꯅꯤ ꯊꯥꯖꯗꯦ꯫ ꯏꯟꯗꯤꯌꯥ ꯂꯩꯉꯥꯛꯅ ꯃꯅꯤꯄꯨꯔ ꯊꯨꯒꯥꯏꯔꯒ ꯀꯨꯀꯤ-ꯖꯣꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯁꯦꯝꯍꯟꯒꯅꯤ ꯍꯥꯏꯕ ꯑꯁꯤ ꯊꯥꯖꯕ ꯊꯝꯗꯦ ꯍꯥꯏꯅ ꯌꯨꯅꯥꯏꯇꯦꯗ ꯂꯤꯕꯔꯦꯁꯟ ꯐ꯭ꯔꯟꯠ, UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃꯅ ꯐꯣꯡꯗꯣꯛꯈ꯭ꯔꯦ꯫ ꯋꯥꯐꯝ ꯑꯁꯤ 93ꯁꯨꯕ ꯊꯥꯡ ꯇꯥ ꯔꯤꯚꯥꯏꯚꯦꯜ ꯗꯦꯒ ꯃꯔꯤ ꯂꯩꯅꯅ ꯃꯃꯥꯡ ꯊꯥꯒꯤ 27ꯇꯒꯤ ꯍꯧꯗꯨꯅ ꯆꯠꯊꯔꯛꯈꯤꯕ National Thang Ta Technical Official and Coaches Training 2026 ꯂꯣꯏꯁꯤꯟꯈꯤꯕ ꯊꯧꯔꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯗ ꯊꯣꯛꯏꯕ ꯊꯧꯗꯣꯛ ꯋꯥꯊꯣꯛꯁꯤꯡ ꯑꯁꯤ ꯃꯥꯂꯦꯝꯒꯤ ꯂꯩꯕꯥꯛ ꯀꯌꯥꯅ ꯈꯪꯕ ꯋꯥꯊꯣꯛ ꯑꯃ ꯑꯣꯏꯔꯦ꯫ ꯃꯔꯝ ꯑꯗꯨꯅ ꯂꯝꯗꯝ ꯑꯁꯤꯕꯨ ꯊꯨꯒꯥꯏꯕ ꯍꯥꯏꯕꯁꯤ ꯑꯔꯥꯏꯕ ꯑꯣꯏꯔꯣꯏ꯫ ꯃꯥꯏꯀꯩ ꯑꯅꯤꯃꯛꯇ ꯀꯩꯗꯧꯅꯨꯡꯗ ꯅꯨꯡꯁꯤꯅꯔꯣꯏꯗꯕꯒꯤ ꯃꯑꯣꯡꯗ ꯍꯣꯠꯅꯔꯤꯕ ꯑꯁꯤ ꯃꯇꯝ ꯁꯥꯡꯅ ꯃꯥꯏꯀꯩ ꯑꯅꯤꯒꯤ ꯃꯔꯛꯇ ꯍꯥꯟꯅꯒꯨꯝ ꯅꯨꯡꯁꯤ ꯆꯥꯟꯅꯅ ꯂꯩꯃꯤꯟꯅꯔꯝꯕ ꯑꯗꯨ ꯍꯟꯖꯤꯟꯅꯅꯕ ꯍꯣꯠꯅꯕꯗ ꯑꯋꯥꯕ ꯑꯃꯗꯤ ꯑꯣꯏꯔꯒꯅꯤ ꯍꯥꯏꯈꯤ꯫ ꯍꯨꯌꯦꯟ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔ ꯑꯃꯗꯤ ꯊꯥꯡ ꯇꯥ ꯐꯦꯗꯔꯦꯁꯟ ꯑꯣꯐ ꯏꯟꯗꯤꯌꯥꯒ ꯄꯨꯟꯅ ꯈꯨꯠꯁꯝꯅꯗꯨꯅ ꯌꯨꯝꯅꯥꯝ ꯍꯨꯏꯗ꯭ꯔꯣꯝꯗ ꯂꯩꯕ ꯊꯥꯡ ꯇꯥ ꯁꯪꯂꯦꯟꯗ ꯄꯥꯡꯊꯣꯛꯈꯤꯕ ꯊꯧꯔꯝ ꯑꯗꯨꯗ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃ, ꯋꯥꯔꯜ ꯊꯥꯡ ꯇꯥ ꯐꯦꯗꯔꯦꯁꯟꯒꯤ ꯄ꯭ꯔꯁꯤꯗꯦꯟꯠ ꯗꯥꯛꯇꯔ ꯍꯨꯏꯗ꯭ꯔꯣꯝ ꯄ꯭ꯔꯦꯝꯀꯨꯃꯥꯔ ꯁꯤꯡ, ꯊꯥꯡ ꯇꯥ ꯐꯦꯗꯔꯦꯁꯟ ꯑꯣꯐ ꯏꯟꯗꯤꯌꯥꯒꯤ ꯍꯥꯟꯅꯒꯤ ꯁꯦꯀ꯭ꯔꯦꯇꯔꯤ ꯊꯧꯅꯥꯎꯖꯝ ꯄ꯭ꯔꯤꯌꯣꯀꯨꯃꯥꯔ ꯁꯤꯡ ꯑꯃꯗꯤ ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯄ꯭ꯔꯁꯤꯗꯦꯟꯠ ꯋꯥꯏꯈꯣꯝ ꯑꯃꯨꯆꯧ ꯃꯩꯇꯩꯅ ꯃꯊꯪꯁꯤꯠꯅ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯅꯨꯃꯤꯠ 4ꯅꯤ ꯆꯨꯞꯅ ꯄꯥꯡꯊꯣꯛꯈꯤꯕ National Thang Ta Technical Official and Coaches Training 2026 ꯑꯁꯤꯗ ꯏꯟꯗꯤꯌꯥꯒꯤ ꯇꯣꯉꯥꯟ ꯇꯣꯉꯥꯟꯕ ꯁ꯭ꯇꯦꯠ 14ꯗꯒꯤ ꯂꯥꯛꯄ ꯃꯤꯑꯣꯏ 55ꯅ ꯁꯔꯨꯛ ꯌꯥꯈꯤ꯫ ꯀꯩꯁꯥꯝꯊꯣꯡ ꯁ꯭ꯀꯨꯜꯒꯤ ꯃꯤꯗ ꯗꯦ ꯃꯤꯜꯒꯤ ꯊꯝꯕ ꯆꯦꯡ ꯍꯨꯔꯥꯟꯈ꯭ꯔꯦ꯫ ꯏꯝꯐꯥꯜ ꯋꯦꯁ ꯗꯤꯁꯇ꯭ꯔꯤꯛꯀꯤ ꯀꯩꯁꯥꯝꯊꯣꯡ ꯑꯦꯂꯥꯡꯕꯝ ꯂꯩꯀꯥꯏ ꯃꯆꯤꯟꯗ ꯂꯩꯕ ꯂꯩꯉꯥꯛꯀꯤ ꯁ꯭ꯀꯨꯜ ꯀꯩꯁꯥꯝꯊꯣꯡ ꯍꯥꯏ ꯁ꯭ꯀꯨꯜꯗꯒꯤ ꯉꯔꯥꯡ ꯑꯍꯤꯡ ꯅꯣꯡꯌꯥꯏ ꯃꯁꯛ ꯈꯪꯗꯕ ꯃꯤꯑꯣꯏꯁꯤꯡꯅ ꯁ꯭ꯀꯨꯜ ꯑꯁꯤꯒꯤ ꯒꯦꯠꯀꯤ ꯁꯣ ꯐꯛꯀꯥꯏꯗꯨꯅ ꯆꯪꯂꯝꯂꯕ ꯃꯇꯨꯡ, ꯁ꯭ꯀꯨꯜ ꯑꯁꯤꯒꯤ ꯃꯍꯩꯔꯣꯏꯁꯤꯡꯗ ꯃꯤꯗ ꯗꯦ ꯃꯤꯜ ꯆꯥꯛ ꯄꯤꯖꯅꯕ ꯊꯝꯕ ꯆꯦꯡ ꯕꯦꯒ 17 ꯁꯣ ꯐꯛꯀꯥꯏꯔꯒ ꯍꯨꯔꯥꯟꯈꯤꯕꯒ ꯂꯣꯏꯅꯅ ꯁ꯭ꯀꯨꯜ ꯃꯅꯨꯡꯗ ꯀꯝꯄ꯭ꯌꯨꯇꯔ ꯁꯦꯠ ꯑꯍꯨꯝꯁꯨ ꯍꯨꯔꯥꯟꯅꯅꯕ ꯊꯧꯔꯥꯡ ꯇꯧꯔꯝꯂꯦ ꯍꯥꯏꯔꯤ꯫ ꯆꯦꯡ ꯕꯦꯒ ꯑꯃ ꯄꯨꯕ ꯉꯝꯗꯕꯗꯒꯤ ꯁ꯭ꯀꯨꯜ ꯒꯦꯠ ꯐꯥꯎꯕ ꯄꯨꯊꯣꯛꯂꯝꯂꯒ ꯒꯦꯠ ꯃꯃꯥꯡꯗ ꯍꯨꯟꯗꯣꯛꯂꯒ ꯊꯅꯝꯂꯦ ꯍꯥꯏꯔꯤ꯫ ꯊꯧꯗꯣꯛ ꯑꯗꯨꯒꯤ ꯃꯇꯥꯡꯗ ꯄꯨꯂꯤꯁꯇ ꯁ꯭ꯀꯨꯜ ꯑꯣꯊꯣꯔꯤꯇꯤꯅ ꯀꯝꯄ꯭ꯂꯦꯟ ꯑꯃ ꯇꯧꯕꯗꯒꯤ ꯄꯨꯂꯤꯁꯅ ꯀꯦꯁ ꯑꯃ ꯔꯦꯖꯤꯁꯇꯥꯔ ꯇꯧꯈ꯭ꯔꯦ ꯍꯥꯏꯔꯤ꯫